ꯆꯥꯕ ꯌꯥꯅꯕ ꯁꯤꯒꯤ ꯃꯆꯜꯁꯤꯃ ꯈꯔ ꯍꯥꯞꯆꯤꯜꯂꯒ ꯇꯧꯈ꯭ꯔꯦ ꯑꯗꯨꯒ ꯁꯤꯒꯤ ꯍꯜꯗꯤꯁꯦ ꯑꯗꯒꯤ ꯁꯤꯒꯤ ꯃꯣꯔꯣꯛ ꯄꯥꯎꯗꯔ ꯊꯨꯝꯁꯤꯗꯤ ꯌꯥꯝꯒꯦꯔꯥ ꯌꯥꯝꯃꯣꯏꯒꯦꯔꯥ ꯃꯩꯁꯦ ꯀꯟꯅ ꯊꯥꯕꯅꯤꯅ ꯇꯥꯁꯜꯂꯛꯄ ꯀꯥꯟꯗ ꯍꯥꯞꯆꯟꯕ ꯌꯥꯔꯅꯤ ꯁꯤꯗ ꯂꯣꯏꯔꯦꯕ ꯃꯌꯥꯝ ꯉꯁꯤꯗꯤ ꯑꯩꯈꯣꯏꯅ ꯇꯥꯎꯔꯒ ꯆꯥꯁꯦꯅ ꯈꯥꯃꯦꯟ ꯑꯁꯤꯟꯕ ꯀꯔꯤ ꯀꯔꯥ ꯍꯥꯞꯄ ꯊꯣꯡꯊꯔꯒ ꯇꯧꯁꯦꯅ ꯇꯧꯕꯅꯤ ꯉꯥꯗ ꯔꯧꯁꯦ ꯐꯖꯕꯅꯤ ꯐ꯭ꯔꯦꯁ ꯑꯣꯏꯅ ꯇꯧꯔ ꯂꯩꯔꯝꯃꯦ ꯉꯁꯤꯗꯤ ꯀꯦꯖꯤ 2 ꯈꯔ ꯍꯦꯜꯂꯝꯃꯦ ꯁ꯭ꯂꯥꯏꯁ ꯀꯧꯅ ꯌꯥꯝ ꯄꯥꯅ ꯁ꯭ꯂꯥꯏꯁ ꯑꯃ ꯀꯛꯁꯤꯜꯂꯛꯇꯅ ꯇꯧꯒꯥꯏꯔꯒ ꯈꯥꯃꯦꯟ ꯑꯁꯤꯟꯕ ꯅꯨꯡ ꯇꯧꯔꯒ ꯆꯥꯗꯅꯕꯅ ꯉꯁꯤꯒꯤ ꯃꯊꯦꯜꯁꯦ ꯉꯥ ꯇꯥꯎꯅꯕ ꯀꯔꯤ ꯀꯔꯥ ꯃꯆꯜ ꯅꯨꯡ ꯀꯔꯤ ꯀꯔꯥ ꯈꯔ ꯍꯥꯞꯆꯜꯂꯒ ꯊꯤꯠꯂꯒ ꯁꯤꯗ ꯊꯝꯃꯝꯒꯦ ꯑꯗꯨꯒ ꯉꯥꯏꯍꯥꯛ ꯂꯩꯔꯒ ꯆꯥꯕ ꯌꯥꯅꯕ ꯁꯤꯒꯤ ꯃꯆꯜꯁꯤꯃ ꯈꯔ ꯍꯥꯞꯆꯤꯜꯂꯒ ꯇꯧꯈ꯭ꯔꯦ ꯑꯗꯨꯒ ꯁꯤꯒꯤ ꯍꯜꯗꯤꯁꯦ ꯑꯗꯒꯤ ꯁꯤꯒꯤ ꯃꯣꯔꯣꯛ ꯄꯥꯎꯗꯔ ꯊꯨꯝꯁꯤꯗꯤ ꯌꯥꯝꯒꯦꯔꯥ ꯌꯥꯝꯃꯣꯏꯒꯦꯔꯥ ꯄꯥꯝꯕꯅꯤ ꯑꯗꯨ ꯈꯔ ꯌꯥꯝ ꯆꯥꯅꯤꯡꯉꯒꯅ ꯈꯔ ꯌꯥꯝ ꯍꯥꯞꯄ ꯈꯔ ꯌꯥꯝ ꯆꯥꯅꯤꯡꯗ꯭ꯔꯒꯅ ꯈꯔ ꯌꯥꯝꯗꯕ ꯊꯤꯠꯆꯜꯂꯒ ꯊꯝꯃꯝꯃꯒ ꯃꯦꯔꯤꯅꯦꯠ ꯇꯧꯕ ꯀꯥꯏꯗꯧꯅꯤꯅ ꯊꯤꯠꯆꯜꯂ ꯊꯝꯕ ꯍꯥꯏꯁꯦ ꯐꯖꯔꯦ ꯉꯥꯁꯦ ꯃꯅꯤꯄꯨꯔꯗ ꯇꯥꯡꯉꯤꯕ ꯔꯧꯅ ꯁꯤꯗꯅ ꯀꯥ ꯍꯦꯟꯅ ꯇꯥꯡꯕꯗ ꯂꯨꯄꯥ 200 ꯀꯦꯖꯤꯗ ꯆꯥꯎꯒꯦꯔꯥ ꯄꯤꯛꯀꯦꯔꯥ ꯀꯦꯖꯤ 2ꯃꯨꯛꯇꯤ ꯂꯨꯄꯥ 200ꯃꯨꯛꯇꯤ ꯂꯩ ꯃꯅꯤꯄꯨꯔꯗꯗꯤ ꯄꯩ ꯇꯥꯡꯅꯔꯕꯅꯤꯅ ꯁꯤꯁꯦ ꯉꯥꯏꯍꯥꯛ ꯁꯨꯃꯥꯏꯅ ꯊꯝꯃꯝꯃꯒꯦ ꯑꯗꯨꯒ ꯇꯥꯎꯕ ꯍꯧꯖꯤꯟꯅꯕ ꯑꯗꯨꯗꯤ ꯐꯖꯅ ꯇꯥꯎꯒꯥꯏꯔꯒꯦ ꯃꯩ ꯌꯨꯝ ꯃꯨꯠꯈꯤꯕꯗꯒꯤ ꯌꯥꯕ ꯇꯥꯎꯕ ꯌꯥꯗꯦ ꯈꯔ ꯇꯥꯎꯔꯒꯦ ꯁꯤꯃꯗꯤ ꯂꯧꯊꯣꯛꯑꯒꯦ ꯃꯨꯜꯂꯦ ꯍꯧꯖꯤꯛ ꯆꯥꯕ ꯀꯩꯅꯣꯝ ꯇꯧꯔꯅꯤ
ꯑꯩꯈꯣꯏ ꯊꯣꯡꯅꯕ ꯉꯥ ꯇꯥꯎꯕ ꯊꯣꯡꯅꯕꯒꯤ ꯀꯩꯅꯣꯁꯦ ꯈꯥꯃꯦꯟ ꯑꯁꯤꯟꯕꯁꯦ ꯐꯖꯅ ꯉꯧꯔꯒ ꯇꯤꯜꯍꯧ ꯆꯅꯝ ꯁꯤꯒꯤ ꯁꯤꯡꯗ ꯑꯩꯈꯣꯏ ꯆꯅꯝꯒꯗꯤ ꯈꯔ ꯁꯨꯖꯟꯈ꯭ꯔꯦ ꯁꯤ ꯂꯣꯏ ꯇꯧꯗꯧꯗꯤ ꯅꯠꯇꯦ ꯈꯔ ꯂꯧꯔꯒ ꯁꯤꯒꯤ ꯉꯥ ꯈꯔꯁꯤꯒ ꯊꯥꯎ ꯍꯩꯖꯤꯟꯈ꯭ꯔꯦ ꯁꯤꯃ ꯇꯧꯁꯜꯂꯒꯦ ꯍꯧꯖꯤꯜꯂꯒꯦ ꯑꯩꯈꯣꯏꯒꯤ ꯀꯩꯅꯣꯒꯤ ꯉꯥ ꯇꯥꯎꯊꯣꯡꯁꯦ ꯊꯥꯎꯗꯤ ꯐꯖꯅ ꯁꯥꯔꯦ ꯀꯥꯁꯜꯂꯛꯀꯗꯧꯔꯦ ꯆꯅꯝꯗ ꯁꯤꯡꯗ ꯑꯃꯨꯛ ꯑꯣꯠꯈꯥꯏꯈ꯭ꯔꯗꯤ ꯃꯔꯨ ꯃꯔꯥꯡ ꯀꯥꯕ ꯈꯥꯃꯦꯟ ꯑꯁꯤꯟꯕ ꯍꯥꯞꯆꯤꯜꯂꯒ ꯑꯃꯨꯛ ꯉꯧꯊꯔꯕ ꯌꯥꯔꯅꯤ ꯑꯗꯒꯤꯗꯤ ꯏꯁꯤꯡ ꯁꯥꯒ ꯍꯥꯞꯇꯣꯏꯅꯤ ꯉꯥ ꯃꯍꯤ ꯊꯣꯡꯉꯗꯤ ꯏꯁꯤꯡ ꯈꯔ ꯌꯥꯝ ꯍꯥꯞꯄꯣꯅ ꯑꯗꯨꯗꯤ ꯃꯅꯝꯗꯣ ꯅꯝꯕ ꯈꯔ ꯋꯥꯠꯂꯤ ꯁꯤꯒꯤ ꯃꯅꯤꯄꯨꯔꯒꯤ ꯃꯆꯜ ꯃꯅꯤꯄꯨꯔꯒꯤ ꯃꯆꯜ ꯁꯥꯒꯗꯤ ꯍꯥꯏꯔꯦ ꯑꯗꯨꯝ ꯑꯩꯈꯣꯏꯗꯤ ꯁꯥ ꯉꯥ ꯑꯃꯇ ꯑꯣꯏꯔꯕꯅꯤꯅ ꯈꯥꯃꯦꯟ ꯑꯁꯤꯟꯕꯁꯦ ꯍꯥꯞꯆꯤꯜꯂꯒ ꯑꯃꯨꯛ ꯉꯧꯒꯥꯏꯔꯒꯦ ꯑꯗꯒꯤ ꯍꯋꯥꯏ ꯊꯔꯥꯛ ꯈꯔ ꯑꯃꯨꯛ ꯍꯥꯞꯆꯤꯜꯂꯒꯀꯣ ꯌꯥꯝꯗꯕꯤꯗ ꯍꯋꯥꯏ ꯊꯔꯥꯛ ꯈꯔ ꯑꯃꯨꯛ ꯍꯥꯞꯆꯤꯜꯂꯒ ꯑꯃꯨꯛ ꯀꯔꯤ ꯍꯥꯞꯆꯤꯜꯂꯧꯔꯁꯦ ꯑꯩꯈꯣꯏ ꯃꯣꯔꯣꯛ ꯃꯆꯨ ꯍꯥꯞꯆꯤꯜꯂꯧꯔꯒꯦ ꯑꯗꯨꯒ ꯉꯧꯒꯥꯏꯔꯒꯦ ꯑꯗꯨꯒ ꯑꯇꯣꯞꯄ ꯍꯥꯞꯄꯁꯨ ꯌꯥꯔꯗꯕꯅꯤ ꯁꯤꯗꯤ ꯑꯩꯈꯣꯏꯒꯤ ꯃꯣꯔꯣꯛꯁꯦ ꯇꯤꯛꯀꯥ ꯗꯥꯜꯁꯦ ꯑꯇꯣꯞꯄ ꯍꯥꯞꯄꯩ ꯃꯊꯧ ꯇꯥꯗ꯭ꯔꯦꯕ ꯍꯣꯏ ꯃꯣꯔꯣꯛ ꯑꯇꯦꯛꯄ ꯈꯔꯕꯨꯗꯤ ꯍꯥꯞꯀꯅꯤꯀꯣ ꯑꯗꯨꯒ ꯈꯔ ꯃꯍꯤ ꯃꯉꯥ ꯑꯃ ꯃꯣꯔꯣꯛ ꯑꯇꯦꯛꯄ ꯃꯔꯤ ꯑꯃ ꯍꯥꯞꯆꯤꯜꯂꯒꯦ ꯑꯗꯨꯒ ꯃꯆꯨꯁꯨ ꯍꯥꯞꯆꯤꯜꯍꯧꯔꯒꯦ ꯃꯆꯨꯁꯦ ꯀꯣꯟꯅ ꯍꯥꯞꯄꯗꯤ ꯈꯔ ꯃꯅꯝ ꯅꯝꯃꯦꯒ ꯍꯥꯏꯅꯩꯁꯨ ꯈꯪꯗꯦ ꯏꯁꯤꯡ ꯑꯁꯥꯕ ꯍꯥꯞꯄꯒ ꯍꯧꯒꯠꯂꯒꯦ ꯍꯦꯛꯇ ꯍꯥꯞꯆꯤꯟꯕ ꯌꯥꯔꯅꯤ ꯁꯤꯗꯤ ꯂꯣꯏꯔꯦꯕ ꯑꯁꯥꯕꯁꯤꯃ ꯇꯧꯁꯜꯂꯒ ꯏꯁꯤꯡ ꯑꯁꯥꯕꯁꯤꯅ ꯁꯧꯔꯦ ꯄ꯭ꯔꯨꯛ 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 ꯊꯨꯝ ꯍꯥꯞꯆꯤꯜꯂꯁꯤ ꯁꯤꯁꯦ ꯉꯥ ꯍꯥꯞꯆꯤꯜꯂꯒ ꯇꯧꯁꯟꯗ꯭ꯔꯗꯤ ꯉꯥ ꯍꯥꯞꯆꯤꯜꯂꯒꯦ ꯑꯗꯨꯒ ꯂꯥꯡꯉꯤꯍꯦ ꯑꯉꯥꯡ ꯃꯌꯥꯝꯁꯤꯁꯨ ꯐꯖꯅ ꯍꯦꯛꯇ ꯂꯥꯡꯊꯔꯦ ꯁꯤ ꯑꯣꯏꯔꯗꯤ
ꯐꯖꯔꯦꯅ ꯁꯤ garam masala khara hapchalage hore adum chaishalasi fadigam hapchamade somtang from mung sholaga fadigam hapchalage aduga garam masala ko loshalage hush loshal mi yara poni dasi fadigam hapchalage loshalage ngasi fadigam hapchalage degi garam masala hapchalage garam masala Manipur pura pengakar pai jadi yon dre kai yon mana kang dre di fatigom jema kita cakap loi shale ni nga tàu thong je tàu đó cái thong bạ tàu thong je đây nga loi shale cái tu di sih nasi kita cuai dah tang kita